"ꯏꯕꯨꯡꯉꯣ ꯃꯅꯤ, ꯅꯪ ꯂꯥꯛꯂꯤꯔꯣ?" ꯐꯤ ꯁꯨꯗꯨꯅ ꯂꯩꯔꯝꯂꯤꯕ ꯅꯨꯄꯤꯗꯨꯅ ꯍꯥꯏꯔꯛꯏ꯫ ꯃꯅꯤ, "ꯏꯇꯩꯃ, ꯑꯩ ꯂꯥꯛꯆꯔꯤꯌꯦ꯫ ꯏꯇꯩꯃꯒꯤ ꯑꯉꯥꯡ ꯇꯣꯝꯄꯣꯛꯄꯨ ꯂꯩꯈꯤꯕ꯭ꯔꯣ?" ꯅꯨꯄꯤꯗꯨꯅ, "ꯂꯩꯈꯤꯕꯅꯦ, ꯂꯩꯈꯤꯕꯅꯦ, ꯑꯩ ꯀꯧꯊꯣꯔꯛꯀꯦꯀꯣ" ꯍꯥꯏꯔꯒ ꯕꯥꯜꯇꯤꯟꯗꯨꯗ ꯃꯈꯨꯠ ꯍꯥꯝꯂꯒ ꯄꯨꯈ꯭ꯔꯤ ꯃꯄꯥꯟꯗꯨꯗꯩ ꯊꯣꯛꯂꯛꯇꯨꯅ ꯆꯨꯔꯤ ꯃꯈꯥꯗ ꯂꯦꯞꯇꯨꯅ, "ꯍꯣ ꯇꯣꯝꯄꯣꯛ, ꯅꯪꯕꯨ ꯇꯥꯕ꯭ꯔꯣ? ꯅꯣꯏ ꯑꯣꯖꯥ ꯃꯅꯤ ꯂꯥꯛꯂꯤꯅꯦ, ꯅꯪꯕꯨ ꯑꯃꯨꯛꯇ ꯊꯣꯛꯂꯛꯑꯣ꯫" ꯇꯣꯝꯄꯣꯛ ꯏꯃꯨꯡꯗꯒꯤ, "ꯍꯣꯏ ꯏꯃꯥ, ꯇꯥꯔꯦ, ꯇꯥꯔꯦ꯫" ꯇꯣꯝꯄꯣꯛ ꯃꯈꯨꯠꯇ ꯃꯣꯔꯥ ꯑꯃ ꯄꯨꯗꯨꯅ ꯃꯄꯥꯟꯗ ꯊꯣꯛꯂꯛꯏ꯫ ꯃꯥꯒꯤ ꯑꯣꯖꯥ ꯎꯕꯗ, "ꯑꯣꯖꯥ, ꯁꯤꯗ ꯐꯝꯕꯤꯌꯣ" ꯍꯥꯏꯗꯨꯅ ꯃꯥꯒꯤ ꯑꯣꯖꯥꯗ ꯐꯤꯗꯥ ꯄꯤ꯫ ꯃꯅꯤ ꯐꯤꯗꯥꯗꯨꯗ ꯐꯝꯊꯩ꯫ ꯅꯨꯄꯤ ꯑꯗꯨꯅ, "ꯑꯣꯖꯥ, ꯋꯥꯔꯤ ꯉꯥꯏꯍꯥꯛ ꯁꯥꯕꯤꯔꯝꯈꯣꯀꯣ, ꯑꯩ ꯐꯤꯁꯤ ꯑꯃꯨꯛꯇ ꯆꯥꯝꯊꯣꯛꯆꯔꯨꯈꯤꯒꯦ" ꯍꯥꯏꯔꯝꯂꯒ ꯆꯠꯈꯤ꯫ ꯃꯅꯤ, "ꯍꯣꯏ ꯏꯇꯩꯃ" ꯍꯥꯏꯗꯨꯅ ꯂꯩꯍꯧꯏ꯫ ꯃꯅꯤ ꯇꯣꯝꯄꯣꯛꯇ ꯑꯣꯟꯁꯤꯟꯗꯨꯅ, "ꯅꯪꯅ ꯅꯍꯥꯟ ꯅꯣꯡꯃ ꯑꯩꯉꯣꯟꯗ ꯍꯥꯏꯕꯗꯣ ꯃꯌꯦꯛ ꯁꯦꯡꯅ ꯑꯝꯇ ꯍꯥꯏꯌꯣ꯫" ꯇꯣꯝꯄꯣꯛ, "ꯆꯦ ꯂꯤꯟꯊꯣꯏꯅ ꯑꯣꯖꯥꯒ ꯀꯌꯥꯔꯛ ꯎꯅꯅꯕ ꯍꯣꯠꯅꯈꯤꯕꯅꯦ, ꯑꯗꯨꯕꯨ ꯑꯣꯖꯥꯅ ꯃꯥꯕꯨ ꯃꯁꯛ ꯐꯥꯎ ꯈꯪꯁꯤꯟꯅꯗ ꯃꯉꯣꯟꯗꯩ ꯑꯗꯨꯝ ꯂꯩꯊꯣꯛ ꯂꯩꯊꯣꯛꯇꯨꯅ ꯂꯩꯈꯤ꯫ ꯆꯦ ꯂꯤꯟꯊꯣꯏ ꯃꯁꯥ ꯉꯝꯗ ꯉꯝꯗ ꯑꯣꯖꯥꯒ ꯑꯃꯨꯛꯇꯕꯨ ꯎꯅꯔꯗꯤ ꯍꯥꯏꯗꯨꯅ ꯑꯩꯈꯣꯏ ꯁ꯭ꯀꯨꯜ ꯒꯦꯠꯇ ꯑꯣꯖꯥꯕꯨ ꯉꯥꯏꯈꯤꯕꯅꯦ꯫ ꯑꯗꯨꯕꯨ ꯑꯣꯖꯥꯅ ꯆꯦ ꯂꯤꯟꯊꯣꯏꯕꯨ ꯑꯣꯛꯇꯕꯤꯅꯤ, ꯂꯝꯆꯠ ꯅꯥꯏꯗꯕꯤꯅꯤ ꯍꯥꯏꯗꯨꯅ ꯆꯦ ꯂꯤꯟꯊꯣꯏꯅ ꯍꯥꯏꯕ ꯋꯥ ꯑꯃꯠꯇ ꯇꯥꯕꯤꯈꯤꯔꯝꯗꯦ꯫ ꯑꯣꯖꯥꯒꯤ ꯈꯣꯡ ꯄꯥꯏꯗꯨꯅ ꯃꯤꯌꯥꯝ ꯃꯃꯥꯡꯗ ꯍꯥꯏꯖꯈꯤꯕꯅꯦ꯫ ꯑꯣꯖꯥꯅ ꯃꯥꯕꯨ ꯏꯟꯊꯣꯛꯂꯝꯂꯒ ꯒꯥꯔꯤ ꯊꯧꯗꯨꯅ ꯆꯠꯈꯤꯕꯅꯦ꯫ ꯃꯤꯌꯥꯝꯒꯤ ꯃꯤꯅꯣꯛ ꯃꯩꯁꯥ ꯑꯃꯗꯤ ꯑꯣꯖꯥꯒꯤ ꯃꯇꯧꯗ ꯆꯦ ꯂꯤꯟꯊꯣꯏꯗꯣ ꯀꯞ ꯀꯞꯇꯨꯅ ꯑꯅꯝꯕ ꯃꯇꯝꯗ ꯂꯩꯈꯤꯕꯅꯦ꯫" ꯑꯉꯥꯡꯗꯨ ꯃꯁꯤ ꯍꯥꯏꯔꯒ ꯃꯅꯞ ꯊꯨꯠ ꯊꯨꯠ ꯆꯤꯡꯈꯠꯇꯨꯅ ꯄꯦꯔꯛꯏ꯫ ꯑꯗꯨꯒ ꯃꯈꯥ ꯇꯥꯅ ꯍꯥꯏꯔꯛꯏ, "ꯆꯦ ꯂꯤꯟꯊꯣꯏꯕꯨ ꯈꯨꯜꯁꯤꯗꯒꯤ ꯇꯥꯟꯊꯣꯛꯈꯤꯕ ꯃꯇꯝꯗ ꯑꯣꯖꯥꯗꯤ ꯇꯤꯟ ꯊꯨꯏ ꯊꯨꯏ ꯁꯤꯠꯇꯨꯅ ꯈꯥꯛꯅ ꯈꯥꯛꯅ ꯅꯣꯛꯇꯨꯅ ꯌꯦꯡꯗꯨꯅ ꯂꯩꯍꯧꯕꯅꯦ꯫" ꯑꯉꯥꯡꯗꯨꯒꯤ ꯋꯥꯍꯩꯁꯤꯡꯗꯨ ꯇꯥꯔꯨꯕꯗ ꯃꯅꯤ ꯃꯃꯤꯠꯀꯤ ꯃꯄꯤ ꯈꯥꯝꯕ ꯌꯥꯗ ꯃꯄꯤ ꯁꯤꯟꯊꯔꯛꯏ꯫ ꯃꯅꯤ ꯃꯄꯤꯗꯨ ꯇꯩꯊꯣꯛꯂꯒ, "ꯐꯔꯦ, ꯑꯗꯨꯗꯤ ꯅꯪꯒꯤ ꯑꯣꯖꯥ ꯑꯃꯨꯛ ꯆꯠꯂꯒꯦ" ꯍꯥꯏꯔꯒ ꯃꯅꯤ ꯍꯧꯒꯠꯇꯨꯅ ꯆꯠꯀꯦ ꯇꯧꯏ꯫ ꯇꯣꯝꯄꯣꯛ, "ꯑꯣꯖꯥ, ꯆꯦ ꯂꯤꯟꯊꯣꯏꯅ ꯃꯥ ꯆꯠꯂꯝꯗꯥꯏ ꯃꯤꯀꯨꯞꯇ ꯀꯔꯤꯒꯨꯝꯕ ꯑꯃ ꯑꯩꯒꯤ ꯅꯥꯗ ꯇꯨꯃꯤꯟꯅ ꯍꯥꯏꯔꯝꯃꯦ꯫" ꯃꯅꯤ ꯌꯥꯝꯅ ꯈꯪꯅꯤꯡꯅ, "ꯀꯔꯤ ꯍꯥꯏꯅ ꯍꯥꯏꯔꯝꯃꯤꯕ?" ꯇꯣꯝꯄꯣꯛ, "ꯑꯣꯖꯥꯕꯨ ꯃꯐꯝ ꯑꯃ ꯅꯠꯇ꯭ꯔꯒ ꯃꯐꯝ ꯑꯃꯗ ꯁꯣꯏꯗꯅ ꯄꯨꯟꯁꯤ ꯆꯨꯞꯄ ꯉꯥꯏꯔꯝꯒꯦ" ꯍꯥꯏꯅ ꯃꯅꯤ ꯃꯃꯤꯠꯀꯤ ꯃꯄꯤꯗꯨ ꯈꯥꯝꯕꯁꯨ ꯉꯝꯗ, ꯃꯈꯣꯜ ꯊꯣꯛꯅ ꯀꯞꯂꯨꯕꯁꯨ ꯌꯥꯗ, ꯀꯔꯤꯃꯠꯇ ꯍꯥꯏꯔꯝꯗ ꯊꯣꯛꯂꯛꯏ꯫ ꯐꯤ ꯁꯨꯐꯝꯗꯩ ꯅꯨꯄꯤꯗꯨꯅ ꯀꯔꯤꯒꯨꯝꯕ ꯈꯔ ꯍꯥꯏꯔꯛꯄꯗꯨ ꯀꯔꯤꯃꯠꯇ ꯇꯥꯔꯝꯗ, ꯇꯨꯃꯤꯟ ꯊꯣꯡꯒꯥꯜ ꯊꯣꯛꯂꯛꯇꯨꯅ ꯃꯌꯨꯝ ꯍꯜꯂꯛꯂꯝꯃꯤ꯫ ꯆꯤꯡꯗ ꯂꯩꯕ ꯐꯥꯔꯝꯒꯤ ꯁꯪ ꯃꯆꯥꯗꯨꯗ ꯂꯥꯇꯦꯟ ꯃꯆꯥ ꯑꯃ ꯃꯨꯁꯤ ꯃꯨꯁꯤ ꯉꯥꯜꯂꯤ꯫ ꯑꯀꯣꯏꯕꯗꯨ ꯏꯆꯤꯛ ꯆꯤꯛꯏ꯫ ꯅꯨꯡꯁꯤꯠꯅ ꯂꯤꯔꯤ ꯂꯤꯔꯤ ꯁꯤꯠꯄꯒꯤ ꯈꯣꯟꯖꯦꯜ ꯑꯃꯗꯤ ꯂꯣꯛꯈꯥꯗ ꯏꯁꯤꯡꯅ ꯆꯦꯟꯊꯕꯒꯤ ꯈꯣꯟꯖꯦꯜ, ꯃꯥꯂꯪꯅ ꯎꯁꯥꯗ ꯍꯨꯝꯕꯒꯤ ꯁꯥꯍꯨꯝ, ꯍꯔꯤ ꯅꯣꯡꯅꯥꯡ ꯑꯃꯗꯤ ꯀꯧꯖꯦꯡ ꯍꯔꯧꯅ ꯈꯣꯡꯕꯒꯤ ꯈꯣꯟꯖꯦꯜ, ꯑꯊꯥꯞꯄꯗ ꯂꯝꯍꯨꯏꯅ ꯈꯣꯡꯕꯩ ꯃꯈꯣꯜ, ꯁꯪꯗꯨꯒꯤ ꯈꯥꯡꯄꯣꯛ ꯁꯪꯗꯨꯒꯤ ꯐꯩꯔꯦꯟꯗ ꯊꯧꯔꯤ ꯑꯃꯅ ꯌꯥꯝꯅ ꯆꯦꯠꯅ ꯃꯈꯨꯠꯇꯨ ꯃꯊꯛꯂꯣꯝꯗ ꯊꯥꯡꯒꯠꯍꯜꯂꯒ ꯄꯨꯜꯂꯕ ꯅꯨꯄꯥ ꯑꯃꯁꯨ ꯋꯥꯈꯜ ꯃꯥꯡꯗꯨꯅ ꯃꯉꯛꯇꯨ ꯂꯦꯛꯊꯗꯨꯅ ꯂꯩꯃꯥꯏꯗ ꯅꯣꯟꯊꯔꯒ ꯌꯥꯟꯊꯗꯨꯅ ꯂꯩꯔꯤ꯫ ꯃꯈꯣꯡ ꯑꯅꯤꯗꯨ ꯀꯥꯔꯟ ꯂꯣꯟꯅꯍꯟꯗꯨꯅ ꯊꯧꯔꯤ ꯌꯥꯝꯅ ꯆꯦꯠꯅ ꯀꯤꯔꯤ꯫ ꯅꯨꯄꯥꯗꯨꯒꯤ ꯃꯃꯥꯏꯗꯩ ꯏ ꯇꯞ ꯇꯞ ꯂꯩꯃꯥꯏꯗ ꯇꯥꯔꯤ꯫ ꯁꯤꯡꯖꯪ ꯑꯃ ꯂꯩꯃꯥꯏꯗ ꯆꯤꯡꯗꯨꯅ ꯃꯃꯥꯏ ꯃꯃꯤꯠ ꯑꯃꯨꯕ ꯐꯤꯅ ꯄꯨꯝꯌꯣꯝ ꯌꯣꯝꯁꯤꯟꯕ ꯅꯨꯄꯥ ꯑꯃ ꯆꯪꯉꯛꯏ꯫ ꯅꯥꯀꯜꯗ ꯂꯩꯔꯝꯕ ꯕꯥꯇꯤꯟ ꯑꯗꯨ ꯂꯧꯈꯠꯂꯒ ꯏꯁꯤꯡꯗꯨ ꯋꯥꯟꯊꯗꯨꯅ ꯂꯩꯔꯤꯕ ꯅꯨꯄꯥ ꯑꯗꯨꯒꯤ ꯃꯃꯥꯏꯗ ꯍꯩꯖꯤꯜꯂꯤ꯫ ꯃꯃꯤꯠ ꯈꯪꯁꯤꯡ ꯁꯤꯡꯉꯤ꯫ ꯃꯪꯒꯤ ꯋꯥꯈꯜ ꯇꯥꯔꯛꯄꯗ ꯃꯍꯥꯛꯅ ꯂꯩꯔꯝꯂꯤꯕ ꯐꯤꯕꯝꯗꯨ ꯎꯕꯗ ꯉꯛꯄꯗ ꯂꯣꯏꯔꯝꯃꯤ꯫ ꯃꯃꯥꯏ ꯃꯃꯤꯠ ꯑꯃꯨꯕ ꯐꯤꯅ ꯀꯣꯌꯦꯠ ꯌꯦꯠꯁꯤꯜꯂꯕ ꯅꯨꯄꯥꯗꯨꯅ ꯌꯥꯝꯅ ꯁꯥꯎꯅ ꯍꯥꯏꯔꯛꯏ, "ꯑꯩꯅ ꯍꯪꯂꯤꯕ ꯋꯥꯍꯪꯁꯤꯒꯤ ꯄꯥꯎꯈꯨꯝ ꯑꯆꯨꯝꯕ ꯄꯤꯔꯕ ꯅꯪ ꯃꯐꯝꯁꯤꯗꯒꯤ ꯍꯤꯡꯅ ꯆꯠꯈꯤꯕ ꯌꯥꯒꯅꯤ꯫ ꯀꯔꯤꯒꯨꯝꯕ ꯅꯪ ꯋꯥꯍꯩ ꯑꯃꯈꯛ ꯂꯥꯟꯅ ꯁꯦꯝꯖꯤꯟ ꯁꯥꯖꯤꯟꯗꯨꯅ ꯍꯥꯏꯔꯕ, ꯅꯪꯁꯨ ꯀꯣꯟꯇ꯭ꯔꯦꯛꯇꯔ ꯔꯥꯖꯨ ꯑꯃꯗꯤ ꯊꯥꯅꯤꯜꯒꯤ ꯃꯅꯥꯛꯇ ꯆꯠꯄ ꯇꯥꯕꯅꯤ꯫" ꯅꯨꯄꯥꯗꯨꯅ ꯄꯥꯏꯔꯤꯕ ꯁꯤꯡꯖꯪ ꯑꯗꯨ ꯎꯕꯗ ꯃꯪꯒꯤ ꯀꯤꯕꯅ ꯊꯛ ꯊꯛ ꯅꯤꯛꯈ꯭ꯔꯦ꯫ ꯃꯪꯒꯤꯒꯤ ꯆꯤꯟꯗ ꯃꯦꯜꯂꯤꯕ ꯐꯤꯗꯨ ꯃꯃꯥꯏ ꯈꯨꯝꯕ ꯅꯨꯄꯥꯗꯨꯅ ꯂꯧꯊꯣꯛꯏ꯫ ꯃꯪꯒꯤ ꯌꯥꯝꯅ ꯄꯥꯈꯠꯅ, "ꯑꯩ ꯑꯁꯦꯡꯕꯗ ꯍꯥꯏꯖꯒꯦ, ꯑꯩꯒꯤ ꯊꯋꯥꯏꯁꯤꯗꯗꯤ ꯀꯟꯕꯤꯌꯨ꯫" ꯃꯃꯥꯏ ꯃꯃꯤꯠ ꯆꯦꯖꯦꯠ ꯈꯨꯝꯕ ꯅꯨꯄꯥꯗꯨꯅ, "ꯀ꯭ꯔꯣꯔ 5ꯗꯨ ꯀꯗꯥꯏ ꯆꯠꯈ꯭ꯔꯦ? ꯃꯁꯤꯗ ꯀꯅꯥ ꯀꯅꯥꯒꯤ ꯈꯨꯠ ꯌꯥꯎꯋꯦ?" ꯈꯪꯍꯧꯗ ꯌꯥꯝꯅ ꯀꯟꯅ ꯍꯨꯝꯗꯨꯅ ꯄꯨꯔꯒꯦ ꯃꯇꯥꯒꯨꯝ ꯃꯥꯏꯀꯩ ꯈꯪꯗꯅ ꯅꯣꯡꯂꯩ ꯅꯨꯡꯁꯤꯠ ꯁꯤꯜꯂꯛꯏ꯫ ꯁꯪꯗꯨꯒꯤ ꯑꯀꯣꯏꯕꯗꯨ ꯄꯨꯡꯃꯝ ꯃꯝꯈ꯭ꯔꯦ꯫ ꯅꯨꯡꯁꯤꯠꯇꯨꯅ ꯃꯃꯥꯏ ꯀꯨꯞꯂꯝꯕ ꯐꯤꯗꯨ ꯍꯨꯝꯗꯣꯛꯈꯤ꯫ ꯃꯪꯒꯤ ꯌꯥꯝꯅ ꯉꯛꯅ, "ꯑꯣꯖꯥ ꯃꯅꯤ?" ꯃꯅꯤ, "ꯃꯥꯅꯦ, ꯑꯩꯅꯦ꯫ ꯑꯩꯅ ꯍꯪꯂꯤꯕ ꯋꯥꯍꯪꯒꯤ ꯄꯥꯎꯈꯨꯝ ꯄꯤꯌꯣ" ꯍꯥꯏꯅ ꯂꯥꯎꯈꯠꯂꯒ ꯁꯤꯡꯖꯪꯗꯨꯅ ꯌꯥꯟꯒꯗꯕꯒꯤ ꯊꯥꯡꯒꯠꯂꯛꯏ꯫ ꯃꯪꯒꯤ ꯌꯥꯝꯅ ꯄꯥꯈꯠꯅ, "ꯑꯣꯖꯥ, ꯉꯥꯏꯈꯣ, ꯑꯩ ꯑꯁꯦꯡꯕ ꯑꯆꯨꯝꯕ ꯄꯨꯝꯅꯃꯛ ꯍꯥꯏꯖꯒꯦ" ꯍꯥꯏꯔꯒ ꯈꯣꯟꯖꯦꯜ ꯂꯤꯛꯂꯞ ꯇꯧꯅ ꯋꯥꯔꯤ ꯂꯤꯊꯣꯛꯂꯝꯃꯤ꯫ "ꯃꯁꯤ ꯄꯨꯝꯕ ꯀꯣꯟꯇ꯭ꯔꯦꯛꯇꯔ ꯔꯥꯖꯨꯅ ꯍꯥꯏꯕ ꯃꯇꯨꯡ ꯏꯟꯅ ꯑꯩꯅ ꯇꯧꯈꯤꯕꯅꯦ꯫ ꯑꯩꯕꯨ ꯑꯃꯨꯛꯇꯗꯤ ꯉꯥꯛꯄꯤꯌꯨ, ꯑꯩꯒꯤ ꯊꯋꯥꯏꯇꯗꯤ ꯀꯟꯕꯤꯌꯨ꯫" ꯃꯪꯒꯤ ꯃꯈꯥ ꯇꯥꯔꯛꯏ꯫ "ꯑꯥꯁꯥꯒꯤ ꯃꯇꯦꯡꯗꯩ ꯋꯥꯔꯛ ꯑꯣꯔꯗꯔ ꯌꯥꯎꯕ ꯐꯥꯏꯜꯗꯨ ꯑꯩꯅ ꯑꯣꯖꯥꯗꯒꯤ ꯐꯪꯕ ꯉꯝꯈꯤ꯫" ꯃꯅꯤ, "ꯑꯥꯁꯥꯅ ꯀꯔꯤꯒꯤꯗꯃꯛ ꯅꯈꯣꯏꯒꯤ ꯃꯇꯦꯡ ꯄꯥꯡꯂꯤꯕ?" ꯃꯪꯒꯤ, "ꯑꯥꯁꯥꯗ ꯅꯠꯇꯦ, ꯑꯥꯁꯥꯒꯤ ꯃꯕꯨꯡ ꯊꯥꯅꯤꯜꯁꯨ ꯑꯩꯒꯤ ꯃꯇꯦꯡ ꯄꯥꯡꯈꯤ꯫" ꯃꯅꯤ, "ꯑꯩꯒꯤ ꯃꯔꯨꯞ ꯊꯥꯅꯤꯜꯁꯨ?" ꯃꯪꯒꯤ, "ꯎꯝ꯫" ꯃꯅꯤ, "ꯃꯈꯣꯏ ꯑꯅꯤꯗꯤ ꯀꯔꯤꯒꯤ ꯅꯪꯒꯤ ꯃꯇꯦꯡ ꯄꯥꯡꯉꯤꯕ?" ꯃꯪꯒꯤ, "ꯃꯔꯝꯗꯤ ꯅꯣꯡꯃ ꯅꯨꯃꯤꯗꯥꯡ ꯑꯃ ꯑꯩꯅ ꯊꯕꯛ ꯆꯠꯂꯨꯕꯒꯤ ꯍꯜꯂꯛꯄꯗ ꯑꯥꯁꯥ ꯑꯃꯗꯤ ꯊꯥꯅꯤꯜ ꯂꯤꯟꯊꯣꯏꯕꯨ ꯌꯦꯡꯕ ꯃꯥꯏꯕꯗꯨ ꯇꯨꯔꯦꯟꯒꯤ ꯏꯁꯤꯡꯗ ꯅꯝꯁꯤꯟꯗꯨꯅ ꯍꯥꯠꯄꯗꯨ ꯑꯩꯅ ꯎꯍꯧꯔꯝꯃꯤ꯫ ꯃꯈꯣꯏ ꯑꯅꯤ ꯃꯤꯀꯨꯞꯇꯨꯗ ꯈꯨꯜꯒꯤ ꯃꯤꯌꯥꯝ ꯇꯥꯛꯇꯨꯅ ꯃꯁꯥꯒꯤ ꯃꯔꯥꯜꯒꯤ ꯗꯟꯗꯤ ꯄꯤꯕ ꯌꯥꯕꯅꯦ꯫ ꯑꯗꯨꯕꯨ ꯑꯩꯅ ꯂꯤꯟꯁꯨ ꯁꯤꯕ, ꯆꯩꯁꯨꯁꯨ ꯇꯦꯛꯇꯅꯕ ꯍꯥꯏꯗꯨꯅ ꯊꯥꯅꯤꯜ ꯑꯃꯗꯤ ꯑꯥꯁꯥꯕꯨ ꯈꯨꯠꯂꯥꯏ ꯑꯣꯏꯅ ꯁꯤꯖꯤꯟꯅꯈꯤ꯫ ꯊꯥꯅꯤꯜ, ꯅꯪꯒꯤ ꯈ꯭ꯋꯥꯏꯗꯩ ꯊꯥꯖꯕ ꯃꯔꯨꯞꯅꯤ ꯈꯪꯕꯅ ꯃꯈꯣꯏ ꯑꯅꯤꯕꯨ ꯕ꯭ꯂꯦꯛꯃꯦꯜ ꯇꯧꯗꯨꯅ ꯑꯩꯒꯤ ꯑꯄꯥꯝꯕ ꯄꯨꯝꯕ ꯇꯧꯍꯟꯈꯤ꯫ ꯃꯈꯣꯏꯁꯨ ꯈꯨꯜꯒꯤ ꯂꯩꯀꯥꯏ ꯃꯤꯌꯥꯝ ꯀꯤꯕꯅ ꯑꯩꯅ ꯇꯧ ꯇꯧ ꯍꯥꯏꯕꯗꯨ ꯇꯧꯔꯝꯃꯤ꯫ ꯑꯩꯅ ꯑꯩꯒꯤ ꯊꯕꯛ ꯀꯌꯥ ꯇꯧꯍꯜꯂꯕ ꯃꯇꯨꯡꯗ ꯅꯪꯕꯨ ꯍꯥꯠꯅꯕ ꯍꯥꯏꯈꯤ꯫ ꯊꯥꯅꯤꯜ ꯑꯃꯗꯤ ꯑꯥꯁꯥꯗꯨ ꯅꯪꯕꯨ ꯍꯥꯠꯂꯨ ꯍꯥꯏꯕꯒꯤ ꯃꯇꯥꯡꯁꯤꯃꯗꯤ ꯌꯥꯔꯝꯗꯦ꯫ ꯑꯥꯁꯥꯅ ꯅꯪꯕꯨ ꯍꯥꯠꯄ ꯅꯠꯇꯕ ꯑꯃ ꯍꯥꯏꯌꯨ ꯍꯥꯏꯅ ꯅꯪꯕꯨ ꯍꯥꯠꯄꯗꯨꯃꯗꯤ ꯉꯝꯂꯣꯏ ꯍꯥꯏꯈꯤ꯫ ꯑꯩꯅ ꯈꯟꯕ ꯌꯥꯕ ꯈꯜꯂꯕ ꯇꯨꯡꯗ ꯅꯨꯃꯤꯠ 15ꯅꯤꯒꯤ ꯃꯇꯝ ꯄꯤꯗꯨꯅ ꯅꯪꯕꯨ ꯑꯉꯥꯎꯕ ꯋꯥꯈꯜ ꯆꯣꯏꯔꯕ ꯃꯤ ꯑꯃ ꯑꯣꯏꯍꯟꯅꯕ ꯍꯥꯏꯔꯝꯃꯤ꯫ ꯃꯗꯨꯁꯨ ꯃꯈꯣꯏ ꯑꯅꯤ ꯐꯅ ꯀꯟꯅ ꯌꯥꯔꯝꯗꯦ꯫ ꯑꯗꯨꯕꯨ ꯑꯩꯅ ꯃꯈꯣꯏꯕꯨ ꯀꯤꯍꯟꯕꯗꯒꯤ ꯇꯉꯥꯏ ꯐꯗꯅ ꯃꯁꯤꯃꯗꯤ ꯃꯈꯣꯏ ꯌꯥꯈꯤ꯫ ꯌꯥꯝꯅ ꯉꯛꯂꯤꯕꯗꯤ, ꯍꯞꯇꯥ ꯑꯃꯒꯤ ꯃꯅꯨꯡꯗ ꯅꯪꯕꯨ ꯗꯥꯛꯐꯝ ꯑꯃꯠꯇ ꯂꯩꯍꯟꯗꯅ, ꯈꯨꯠꯂꯥꯏ ꯑꯃꯠꯇ ꯊꯥꯗꯅ ꯅꯪꯕꯨ ꯋꯥꯈꯜ ꯆꯣꯏꯔꯕ, ꯇꯁꯦꯡꯅ ꯑꯉꯥꯎꯕ ꯍꯥꯏꯕꯗꯨ ꯑꯣꯏꯍꯟꯈꯤ꯫ ꯑꯩꯅ ꯉꯛꯃꯟꯕꯅ ꯀꯃꯥꯏꯅꯃꯛ ꯇꯧꯔꯤꯕꯅꯣ ꯍꯥꯏꯅ ꯊꯤꯖꯤꯜꯂꯨꯕꯗ, ꯃꯥꯗꯤ ꯅꯪꯒꯤ ꯑꯅꯥꯕ ꯁꯦꯕꯥ ꯇꯧꯕ, ꯍꯤꯗꯥꯛ ꯂꯥꯡꯊꯛ ꯄꯤꯕ ꯁꯥꯗꯨꯅ ꯅꯣꯏꯒꯤ ꯌꯨꯝꯗ ꯂꯩꯔꯒ ꯃꯥꯏꯕ ꯕꯥꯕꯨꯒꯤ ꯃꯇꯦꯡꯗꯩ ꯅꯪꯕꯨ ꯄꯣꯠꯁꯦꯝ ꯇꯧꯗꯨꯅ ꯂꯩꯔꯝꯈꯤ꯫ ꯃꯪꯒꯤ ꯃꯈꯥ ꯇꯥꯅ ꯍꯥꯏꯔꯛꯏ, "ꯑꯩꯒꯤ ꯊꯋꯥꯏꯗꯗꯤ ꯀꯟꯕꯤꯌꯨ ꯑꯣꯖꯥ, ꯑꯩ ꯂꯥꯟꯈ꯭ꯔꯦ꯫" ꯃꯅꯤ, "ꯑꯣ, ꯅꯪꯅ ꯁꯦꯜ ꯈꯔꯒꯤꯗꯃꯛ ꯑꯩꯒꯤ ꯄꯨꯟꯁꯤꯕꯨ ꯂꯩꯈꯥ ꯇꯥꯅꯕ ꯁꯤꯜꯂꯝꯕꯀꯣ?" ꯃꯅꯤ ꯄꯥꯏꯔꯝꯕ ꯁꯤꯡꯖꯪꯗꯨꯅ ꯍꯥꯏꯒꯠꯂꯛꯇꯨꯅ ꯃꯪꯒꯤꯒꯤ ꯃꯀꯣꯛꯇ ꯆꯣꯞ ꯂꯥꯎꯅ ꯀꯟꯅ ꯌꯥꯟꯈꯤ꯫ ꯑꯗꯨꯒ ꯁꯪꯗꯨ ꯀꯦꯔꯣꯁꯤꯟ ꯍꯩꯔꯒ ꯂꯥꯇꯦꯟꯗꯨ ꯐꯛꯂꯥꯡꯗ ꯊꯣꯝꯂꯒ ꯊꯨꯒꯥꯏꯔꯝꯃꯤ꯫ ꯁꯪꯗꯨ ꯃꯩ ꯆꯥꯛꯇꯨꯅ ꯂꯩꯍꯧꯏ꯫ ꯃꯅꯤ ꯃꯍꯥꯛꯅ ꯁꯦꯠꯂꯝꯕ ꯑꯃꯨꯕ ꯐꯤꯖꯣꯜꯗꯨ ꯃꯩꯅꯨꯡꯗ ꯂꯪꯁꯤꯜꯂꯝꯂꯒ ꯊꯣꯛꯂꯛꯇꯨꯅ ꯆꯤꯡꯗꯣꯜ ꯇꯝꯅ ꯆꯠꯂꯤꯕ ꯂꯝꯕꯤ ꯃꯆꯥꯗꯨꯗ ꯇꯣꯔꯆ ꯀꯥꯞ ꯀꯥꯞꯇꯨꯅ ꯆꯠꯈꯤ꯫ ꯑꯁꯣꯝꯗꯅ ꯃꯅꯤꯒꯤ ꯕꯕꯥ ꯃꯃꯥ ꯃꯆꯥ ꯃꯅꯤ ꯃꯥꯒꯤ ꯀꯥꯗ ꯂꯩꯔꯝꯗꯕꯗꯨꯗ ꯂꯥꯇꯦꯟ ꯑꯃ ꯄꯨꯗꯨꯅ ꯊꯣꯡꯒꯥꯜꯂꯣꯝꯗ ꯊꯣꯛꯂꯛꯂꯝꯃꯤ꯫ ꯊꯣꯡꯒꯥꯜ ꯌꯧꯔꯛꯄꯗ ꯃꯅꯤꯒꯤ ꯃꯃꯥꯅ ꯄꯥꯏꯔꯤꯕ ꯂꯥꯇꯦꯟ ꯃꯤꯡꯁꯦꯟꯗꯨ ꯐꯣꯛ ꯂꯥꯎꯅ ꯄꯣꯛꯈꯥꯏꯈꯤ꯫ ꯍꯧꯖꯤꯛꯇ ꯊꯥꯕꯜꯁꯨ ꯐꯅ ꯐꯖꯅ ꯉꯥꯜꯂꯝꯕꯗꯨ ꯂꯥꯇꯦꯟꯗꯨꯅ ꯃꯨꯠꯈꯤꯕꯗ ꯄꯨꯡꯃꯝ ꯃꯝꯈꯤꯔꯝꯃꯤ꯫ ꯃꯅꯤꯒꯤ ꯕꯕꯥ ꯃꯃꯥ ꯑꯗꯨ ꯑꯃꯅ ꯑꯃꯕꯨ ꯎꯕ ꯐꯪꯅꯈꯤꯗ꯭ꯔꯦ꯫ ꯃꯈꯨꯠꯅ ꯃꯥ ꯃꯥꯗꯨꯅ ꯑꯃꯅ ꯑꯃꯕꯨ ꯊꯤꯅꯩ꯫ ꯍꯧꯖꯤꯛꯇ ꯂꯦꯞꯃꯤꯟꯅꯔꯝꯕꯗꯨ ꯂꯩꯔꯝꯗꯕꯗꯨꯗ ꯑꯃꯅ ꯑꯃꯕꯨ ꯀꯧ ꯀꯧꯗꯨꯅ ꯃꯥ ꯃꯥꯗꯨꯅ ꯈꯣꯡꯊꯥꯡ ꯑꯃꯅꯤ ꯑꯃꯅꯤ ꯊꯥꯡꯏ꯫ ꯊꯣꯡꯒꯥꯜ ꯐꯥꯎꯗꯤ ꯃꯅꯤꯒꯤ ꯕꯕꯥ ꯑꯃꯗꯤ ꯃꯃꯥ ꯄꯨꯟꯅ ꯊꯣꯛꯃꯤꯟꯅꯔꯛꯄꯅꯤ꯫ ꯑꯗꯨꯕꯨ ꯃꯩꯗꯨ ꯍꯦꯛ ꯃꯨꯠꯈꯤꯕꯗ ꯑꯃꯅ ꯑꯃꯕꯨ ꯊꯤꯕ ꯐꯪꯅꯗ꯭ꯔꯦ꯫ ꯃꯅꯤꯒꯤ ꯃꯃꯥꯅ ꯂꯦꯞꯂꯤꯕ ꯑꯗꯨꯒꯤ ꯌꯦꯠꯂꯣꯝꯗ ꯋꯥꯔꯛꯇꯨꯗꯩ ꯀꯔꯤꯒꯨꯝꯕ ꯑꯃ ꯈꯣꯡꯕꯥꯟꯗ ꯐꯟ ꯆꯣꯡꯊꯈꯤ꯫ ꯃꯃꯥ ꯑꯗꯨ ꯈꯪꯄ꯭ꯔꯦꯛ ꯈꯪꯂꯝꯃꯤ꯫ ꯀꯗꯥꯏꯗꯩꯅꯣ ꯍꯨꯏ ꯑꯃ ꯆꯦꯟꯁꯤꯜꯂꯛꯂꯒ ꯑꯍꯥꯡꯕꯗ ꯃꯃꯤꯠ ꯂꯪꯇ꯭ꯔꯤꯛ ꯂꯪꯅ ꯌꯦꯡꯗꯨꯅ ꯈꯣꯡꯗꯨꯅ ꯀꯞꯂꯛꯏ꯫ ꯃꯅꯤꯒꯤ ꯃꯃꯥ ꯑꯗꯨ ꯃꯇꯨ ꯈ꯭ꯌꯥꯎ ꯆꯣꯡꯂꯝꯃꯤ꯫ ꯀꯤꯕꯅ ꯇꯧꯐꯝ ꯂꯥꯛꯐꯝ ꯈꯪꯂꯝꯗꯦ꯫ ꯃꯅꯤꯒꯤ ꯃꯃꯥꯅ ꯂꯩꯇꯨꯝ ꯑꯃ ꯈꯨꯟꯗꯨꯅ ꯍꯨꯏꯗꯨꯗ ꯊꯥꯔꯒ ꯇꯥꯟꯈꯤ꯫ ꯃꯃꯥ ꯑꯗꯨꯅ ꯃꯄꯥ ꯑꯗꯨ ꯀꯧꯕ ꯇꯥꯃꯟꯗꯕꯗꯨꯗ ꯀꯤꯅ ꯀꯤꯅ ꯊꯣꯡꯒꯥꯜꯗ ꯆꯪꯂꯛꯏ꯫ ꯅꯥꯀꯟꯗ ꯍꯧꯔꯤꯕ ꯎ ꯑꯃꯗꯒꯤ ꯊꯧꯔꯤ ꯌꯥꯟꯗꯨꯅ ꯂꯤꯟꯊꯣꯏꯗꯨ ꯃꯃꯥꯡꯃꯛꯇꯗ ꯈꯪꯗꯥ ꯇꯥꯔꯛꯏ꯫ ꯃꯃꯥꯗꯨ ꯈꯣꯟꯖꯦꯜ ꯍꯧꯅ ꯀꯟꯅ ꯂꯥꯎꯗꯨꯅ ꯊꯣꯡꯒꯥꯜꯂꯣꯝꯗ ꯆꯦꯟꯊꯣꯔꯛꯏ꯫ ꯃꯃꯥꯗꯨ ꯃꯈꯣꯏ ꯀꯣꯟꯊꯣꯡꯗ ꯄꯟꯗꯨꯅ ꯇꯨꯔꯝꯃꯤ꯫ ꯃꯅꯤꯒꯤ ꯃꯃꯥꯗꯨ ꯃꯉꯛ ꯊꯥꯡꯒꯠꯇꯨꯅ ꯃꯅꯤꯡꯗ ꯌꯦꯡꯂꯛꯏ꯫ ꯃꯅꯤꯒꯤ ꯃꯃꯥꯒꯤ ꯃꯃꯤꯠꯇ ꯃꯈꯣꯏ ꯈꯨꯜꯒꯤ ꯆꯤꯗꯥꯏꯗ ꯂꯤꯟꯊꯣꯏꯅ ꯎꯀꯨ ꯑꯃꯗ ꯃꯁꯝ ꯃꯅꯥ ꯏꯐꯥ ꯐꯥꯅ ꯀꯞꯇꯨꯅ ꯂꯩꯕꯗꯨ ꯎꯔꯛꯏ꯫ ꯑꯗꯨꯒ ꯍꯤꯛꯅ ꯍꯤꯛꯅ ꯀꯞꯇꯨꯅ ꯂꯤꯟꯊꯣꯏꯒꯤ ꯊꯋꯥꯏꯗꯨꯅ ꯍꯥꯏꯔꯛꯏ, "ꯑꯩꯁꯦ ꯅꯪꯒꯤ ꯑꯄꯣꯛꯄ ꯅꯆꯥ ꯑꯣꯏꯔꯝꯂꯒꯗꯤ ꯅꯪ ꯑꯗꯨꯝꯅ ꯇꯧꯕ ꯉꯝꯂꯝꯒꯗ꯭ꯔꯥ?" ꯑꯁꯤ ꯍꯥꯏꯔꯒ ꯍꯧꯈ꯭ꯔꯕ ꯊꯧꯗꯣꯛ ꯑꯃ ꯃꯥꯒꯤ ꯃꯃꯤꯠꯇ ꯎꯍꯜꯂꯛꯂꯝꯃꯤ꯫ ꯂꯤꯟꯊꯣꯏꯒꯤ ꯃꯃꯥ ꯃꯆꯥꯅ ꯄꯣꯠꯌꯣꯝ ꯄꯨꯗꯨꯅ ꯁꯣꯔ ꯊꯕꯦꯠ ꯊꯕꯦꯠ ꯍꯣꯟꯗꯨꯅ ꯅꯨꯃꯤꯗꯥꯡꯗꯨꯗ ꯆꯤꯡꯌꯥꯒꯤ ꯂꯝꯕꯤꯗꯨꯗ ꯆꯠꯂꯤ꯫ ꯇꯨꯡꯂꯣꯝꯗꯩ ꯃꯥꯔꯨꯇꯤ 800 ꯑꯃ ꯍꯦꯗꯂꯥꯏꯠ ꯊꯥꯟꯗꯅ ꯌꯥꯝꯅ ꯀꯟꯅ ꯊꯧꯗꯨꯅ ꯂꯥꯛꯏ꯫ ꯒꯥꯔꯤ ꯑꯗꯨ ꯂꯥꯛꯄ ꯎꯕꯗ ꯂꯤꯟꯊꯣꯏꯒꯤ ꯃꯃꯥꯅ ꯃꯆꯥꯗꯨ ꯁꯣꯔꯣꯛ ꯃꯇꯥꯏꯗ ꯈꯪꯏꯟ ꯏꯟꯊꯣꯛꯈꯤ꯫ ꯂꯤꯟꯊꯣꯏ ꯈꯣꯡꯕꯥꯟ ꯃꯆꯥ ꯑꯃ ꯂꯩꯔꯝꯕꯗꯨꯗ ꯎꯞꯅ ꯇꯨꯁꯤꯜꯂꯤ꯫ ꯒꯥꯔꯤꯗꯨꯅ ꯂꯤꯟꯊꯣꯏꯒꯤ ꯃꯃꯥꯗꯨ ꯌꯥꯝꯅ ꯀꯟꯅ ꯊꯣꯝꯂꯝꯃꯤ꯫ ꯃꯃꯥꯗꯨ ꯋꯥꯈꯜ ꯃꯥꯡꯗꯨꯅ ꯂꯩꯃꯥꯏꯗ ꯃꯀꯣꯛꯇꯨ ꯏꯅ ꯄꯨꯡꯉꯥꯡ ꯉꯥꯡꯅ ꯇꯥꯗꯨꯅ ꯂꯩꯔꯝꯃꯤ꯫ ꯒꯥꯔꯤ ꯑꯗꯨ ꯈꯪꯈꯥꯝ ꯈꯥꯝꯃꯤ꯫ ꯂꯤꯟꯊꯣꯏ ꯃꯃꯥꯒꯤ ꯃꯅꯥꯛꯇ ꯆꯦꯟꯁꯤꯟꯗꯨꯅ ꯃꯃꯥꯕꯨ ꯀꯧꯗꯨꯅ ꯀꯞꯂꯤ꯫ ꯒꯥꯔꯤ ꯑꯗꯨꯗꯩ ꯔꯥꯖꯨ ꯀꯨꯝꯊꯔꯛꯂꯒ ꯂꯥꯞꯇꯛ ꯂꯦꯞꯇꯨꯅ ꯂꯤꯟꯊꯣꯏꯅ ꯃꯃꯥꯕꯨ ꯀꯣꯟꯗꯨꯅ ꯀꯞꯂꯤꯕꯗꯨ ꯏꯄꯥ ꯄꯥꯈꯠꯅ ꯌꯦꯡꯗꯨꯅ ꯂꯩꯔꯝꯃꯤ꯫ ꯃꯦꯝꯊꯣꯏ ꯒꯥꯔꯤꯗꯨꯗꯩ ꯀꯨꯝꯊꯔꯛꯇꯨꯅ ꯃꯥꯒꯤ ꯃꯄꯨꯔꯣꯏꯕꯕꯨ ꯆꯤꯡ ꯆꯤꯡꯗꯨꯅ ꯒꯥꯔꯤꯗ ꯀꯥꯍꯟꯈꯤ꯫ ꯂꯤꯟꯊꯣꯏ ꯒ꯭ꯌꯥꯟ ꯃꯥꯡꯗꯨꯅ ꯇꯥꯔꯤꯕ ꯃꯃꯥꯕꯨ ꯃꯇꯝꯕꯥꯛꯇ ꯊꯝꯂꯒ ꯀꯞꯇꯨꯅ ꯃꯈꯣꯏꯒꯤ ꯃꯇꯦꯡ ꯄꯥꯡꯕꯤꯅꯕ ꯍꯥꯏꯖꯕꯗꯨ ꯇꯥꯕꯤꯗ ꯒꯥꯔꯤꯗꯨ ꯊꯧꯗꯨꯅ ꯆꯠꯈꯤꯔꯝꯃꯤ꯫ ꯏꯀꯨꯏ ꯀꯨꯏꯗꯅ ꯊꯥꯅꯤꯜ ꯀꯥꯔ ꯑꯃ ꯇꯣꯡꯗꯨꯅ ꯂꯥꯛꯂꯝꯃꯤ꯫ ꯂꯤꯟꯊꯣꯏꯅ ꯃꯃꯥꯕꯨ ꯀꯣꯟꯗꯨꯅ ꯀꯞꯂꯝꯕꯗꯨ ꯊꯦꯡꯅꯈꯤ꯫ ꯆꯦꯟꯁꯤꯜꯂꯛꯇꯨꯅ ꯂꯤꯟꯊꯣꯏꯒꯤ ꯃꯇꯦꯡ ꯄꯥꯡꯂꯝꯃꯤ꯫ ꯂꯤꯟꯊꯣꯏꯒꯤ ꯃꯃꯥ ꯑꯃꯗꯤ ꯂꯤꯟꯊꯣꯏ ꯒꯥꯔꯤꯗ ꯍꯥꯞꯇꯨꯅ ꯄꯣꯔꯛꯈꯤ꯫ ꯑꯀꯣꯏꯕꯗꯨ ꯄꯨꯡꯃꯝ ꯃꯝꯕꯅ ꯒꯥꯔꯤꯗꯨ ꯀꯔꯣꯝꯗ ꯊꯧꯔꯤꯕꯅꯣ ꯍꯥꯏꯕꯗꯨ ꯂꯤꯟꯊꯣꯏ ꯈꯪꯂꯝꯗꯦ꯫ ꯍꯣꯁꯄꯤꯇꯥꯜ ꯌꯧꯃꯜꯂꯛꯇ꯭ꯔꯕꯗꯨꯗ ꯂꯤꯟꯊꯣꯏꯅ ꯍꯥꯏꯔꯛꯏ, "ꯗꯥ ꯊꯥꯅꯤꯜ, ꯀꯗꯥꯏꯗꯅꯣ ꯑꯩꯈꯣꯏꯅ ꯆꯠꯂꯤꯕꯁꯦ? ꯂꯝꯕꯤꯁꯦ ꯑꯣꯟꯅꯗ꯭ꯔꯥ?" ꯊꯥꯅꯤꯜ, "ꯑꯣꯟꯅꯗꯦ, ꯑꯣꯟꯅꯗꯦ꯫ ꯑꯩꯈꯣꯏ ꯈꯨꯜꯒꯤ ꯍꯣꯁꯄꯤꯇꯥꯜꯗ ꯆꯪꯕ ꯌꯥꯔꯣꯏꯗꯕꯅ ꯑꯇꯣꯞꯄ ꯑꯃꯗ ꯄꯨꯕꯅꯦ꯫" ꯐꯅ ꯀꯨꯏꯅ ꯊꯧꯔꯐꯥꯎ ꯌꯧꯔꯛꯇ꯭ꯔꯕꯗꯨꯗ ꯂꯤꯟꯊꯣꯏ ꯆꯤꯡꯅꯔꯛꯂꯦ꯫ ꯑꯗꯨꯅ ꯑꯁꯨꯝꯅ ꯍꯥꯏꯔꯛꯏ, "ꯗꯥ ꯊꯥꯅꯤꯜ, ꯈꯥꯝꯃꯣ! ꯅꯪꯅ ꯑꯩꯈꯣꯏꯕꯨ ꯄꯨꯗꯨꯅ ꯆꯠꯂꯤꯕꯁꯦ ꯀꯗꯥꯏꯗꯅꯣ?" ꯊꯥꯅꯤꯜ ꯍꯟꯗꯛꯇꯤ ꯀꯔꯤꯃꯠꯇ ꯈꯨꯝꯂꯛꯈꯤꯗ꯭ꯔꯦ꯫ ꯂꯤꯟꯊꯣꯏꯒꯤ ꯃꯃꯥꯗꯨ ꯏ ꯍꯦꯟꯃꯟꯅ ꯊꯣꯛꯈꯤꯕꯅ ꯒꯥꯔꯤ ꯃꯅꯨꯡꯗꯨꯗ ꯑꯗꯨꯝ ꯁꯤꯔꯝꯃꯤ꯫ ꯂꯤꯟꯊꯣꯏ ꯑꯁꯤꯕ ꯃꯃꯥꯕꯨ ꯀꯧꯗꯨꯅ ꯀꯞꯆꯔꯝꯃꯤ꯫ ꯉꯥꯏꯍꯥꯛ ꯂꯩꯔꯒ ꯊꯥꯅꯤꯜ ꯒꯥꯔꯤ ꯈꯥꯝꯃꯤ꯫ ꯂꯤꯟꯊꯣꯏ ꯑꯀꯣꯏꯕ ꯑꯗꯨ ꯀꯥꯔꯒꯤ ꯊꯣꯡꯅꯥꯎꯗ ꯌꯦꯡꯉꯤ꯫ ꯆꯤꯡꯒꯤ ꯐꯥꯔꯝ ꯑꯃꯗ ꯃꯥꯕꯨ ꯊꯥꯅꯤꯜꯅ ꯄꯨꯗꯨꯅ ꯂꯥꯛꯂꯦ ꯍꯥꯏꯕ ꯈꯪꯂꯦ꯫ ꯊꯥꯅꯤꯜ ꯀꯨꯝꯊꯔꯛꯇꯨꯅ, "ꯂꯤꯟꯊꯣꯏ, ꯑꯩ ꯅꯪꯕꯨ ꯅꯨꯡꯁꯤ꯫ ꯂꯥꯛꯑꯣ ꯑꯩꯒꯤ ꯅꯥꯛꯇ꯫ ꯊꯣꯛꯂꯛꯑꯣ ꯅꯪ꯫ ꯅꯪ ꯉꯁꯤꯗꯩ ꯀꯅꯥꯁꯨ ꯎꯔꯣꯏꯗꯕ ꯁꯪꯁꯤꯗ ꯑꯩꯒ ꯂꯩꯔꯗꯕꯅꯦ꯫" ꯂꯤꯟꯊꯣꯏ, "ꯗꯥ ꯊꯥꯅꯤꯜ, ꯑꯩꯒꯤ ꯄꯨꯟꯁꯤꯕꯨ ꯅꯨꯡꯁꯤꯕꯤꯌꯨ꯫ ꯅꯪ ꯑꯗꯨꯝꯅ ꯇꯧꯒꯅꯨ꯫" ꯊꯥꯅꯤꯜ ꯂꯤꯟꯊꯣꯏꯕꯨ ꯅꯝꯗꯨꯅ ꯁꯪꯗꯨꯗ ꯆꯤꯡꯗꯨꯅ ꯄꯨꯁꯤꯟꯈꯤꯔꯝꯃꯤ꯫ ꯂꯤꯟꯊꯣꯏ ꯐꯅ ꯀꯟꯅ ꯆꯣꯡ ꯐꯟꯗꯨꯅ ꯊꯥꯅꯤꯜꯗꯩ ꯅꯥꯟꯊꯣꯛꯅꯕ ꯍꯣꯠꯅꯖꯔꯝꯃꯤ꯫ ꯑꯗꯨꯕꯨ ꯊꯥꯅꯤꯜꯅ ꯅꯝꯗꯨꯅ ꯁꯪꯗꯨꯗ ꯄꯨꯁꯤꯜꯂꯛꯂꯒ ꯂꯤꯟꯊꯣꯏꯕꯨ ꯅꯝꯗꯨꯅ ꯁꯔꯥꯛ ꯇꯧꯔꯝꯃꯤ꯫ ꯂꯤꯟꯊꯣꯏ ꯂꯥꯎ ꯈꯣꯡꯗꯨꯅ ꯀꯞꯂꯤ, ꯅꯥꯟꯊꯣꯛꯆꯅꯅꯕ ꯍꯣꯠꯅꯔꯤ꯫ ꯄꯦꯟꯕ ꯅꯥꯏꯗ꯭ꯔ ꯃꯤꯅꯨꯡꯁꯤ ꯈꯪꯗ꯭ꯔ ꯊꯥꯅꯤꯜꯅ ꯂꯤꯟꯊꯣꯏꯕꯨ ꯍꯟꯖꯤꯟ ꯍꯟꯖꯤꯟ ꯐꯝꯂꯥꯟꯕꯤꯔꯝꯃꯤ꯫ ꯃꯅꯤꯒꯤ ꯃꯃꯥꯗꯨ ꯊꯧꯗꯣꯛꯇꯨ ꯌꯦꯡꯕ ꯉꯝꯗ꯭ꯔꯗꯨꯅ ꯃꯃꯤꯠ ꯆꯦꯖꯦꯠ ꯎꯏꯁꯤꯟꯗꯨꯅ ꯃꯅꯥ ꯃꯦꯟꯁꯤꯟꯗꯨꯅ ꯍꯤꯛꯅ ꯍꯤꯛꯅ ꯀꯞꯂꯛꯏ꯫ ꯃꯅꯤꯒꯤ ꯃꯃꯥꯗꯨ ꯅꯤꯡꯉꯝꯗ ꯄꯤꯔꯥꯡꯅ ꯃꯃꯥꯏ ꯃꯃꯤꯠꯇꯨ ꯄꯨꯡꯆꯣꯠ ꯆꯣꯠꯂꯝꯃꯤ꯫ ꯃꯍꯥꯛ ꯃꯁꯥꯅ ꯃꯁꯥꯒꯤ ꯃꯔꯥꯜ ꯄꯨꯝꯕꯗꯨ ꯌꯥꯖꯔꯦ꯫ ꯃꯃꯤꯠ ꯄꯥꯡꯊꯣꯛꯂꯛꯄꯗ ꯀꯅꯥ ꯑꯃꯠꯇ ꯑꯃꯨꯛ ꯂꯩꯔꯝꯗ꯭ꯔꯦ꯫ ꯀꯤꯅ ꯀꯤꯅ ꯍꯧꯒꯠꯂꯛꯏ꯫ ꯃꯥꯒꯤ ꯇꯨꯡꯂꯣꯝꯗ ꯀꯅꯥꯅꯣꯃ ꯆꯦꯟꯗꯨꯅ ꯆꯠꯈꯤꯕꯒꯨꯝ ꯇꯧꯏ꯫ ꯇꯞꯅ ꯇꯞꯅ ꯃꯃꯥꯏ ꯂꯩꯊꯣꯛꯇꯨꯅ ꯌꯦꯡꯂꯨꯏ꯫ ꯂꯤꯟꯊꯣꯏ ꯃꯇꯨꯡꯗ ꯈꯪꯂꯦꯞ ꯂꯦꯞꯇꯨꯅ ꯂꯩꯔꯝꯕꯗꯨꯗ ꯈꯪꯗꯨꯅ ꯂꯩꯃꯥꯏꯗ ꯇꯨꯊꯔꯛꯂꯝꯃꯤ꯫ ꯃꯅꯤꯒꯤ ꯃꯃꯥꯅ ꯑꯃꯨꯛ ꯍꯟꯅ ꯌꯦꯡꯕꯗ ꯂꯤꯟꯊꯣꯏꯗꯨ ꯍꯤꯛꯅ ꯍꯤꯛꯅ ꯀꯞꯇꯨꯅ ꯑꯁꯨꯛꯄ ꯃꯣꯡꯁꯣꯡ ꯑꯃꯗ ꯆꯪꯁꯤꯟꯈꯤꯔꯝꯃꯤ꯫ ꯃꯅꯤꯒꯤ ꯃꯃꯥ ꯂꯤꯟꯊꯣꯏꯅ ꯆꯠꯈꯤꯕꯗꯨ ꯋꯥꯍꯩ ꯑꯃꯠꯇ ꯍꯥꯏꯖꯕ ꯉꯝꯗ ꯃꯄꯤ ꯆꯗꯨꯝ ꯆꯗꯨꯝ ꯇꯥꯅ ꯀꯞꯇꯨꯅ ꯂꯩꯍꯧꯔꯝꯃꯤ꯫ ꯃꯅꯤꯒꯤ ꯃꯃꯥꯗꯨ ꯇꯨꯡꯂꯣꯝꯗ ꯈꯪꯆꯤꯡ ꯆꯤꯡꯁꯤꯟꯈꯤ꯫ ꯉꯥꯏꯍꯥꯛ ꯋꯥꯈꯜ ꯃꯥꯡꯗꯨꯅ ꯂꯩꯔꯨꯔꯕ ꯃꯇꯨꯡꯗ ꯃꯅꯤꯒꯤ ꯃꯃꯥ ꯋꯥꯈꯜ ꯇꯥꯔꯛꯄꯗ ꯃꯈꯣꯏꯒꯤ ꯊꯣꯡꯒꯥꯜꯗ ꯃꯍꯥꯛ ꯂꯣꯡꯅ ꯇꯥꯗꯨꯅ ꯂꯩꯔꯝꯂꯦ꯫ ꯃꯍꯥꯛꯅ ꯃꯈꯨꯠ ꯁꯧꯗꯨꯅ ꯍꯧꯒꯠꯂꯒ ꯑꯀꯣꯏꯕꯗ ꯌꯦꯡꯂꯛꯄꯗ ꯃꯥꯒꯤ ꯃꯅꯥꯛꯇ ꯃꯄꯨꯔꯣꯏꯕꯗꯨꯁꯨ ꯋꯥꯟꯊꯗꯨꯅ ꯇꯥꯗꯨꯅ ꯂꯩꯔꯝꯕꯗꯨ ꯊꯦꯡꯅꯔꯝꯃꯤ꯫ ꯅꯨꯃꯤꯠꯇꯨ ꯑꯩ ꯅꯪꯒꯤ ꯑꯅꯥꯕ ꯍꯪꯂꯝꯂꯒ ꯊꯥꯅꯤꯜꯅ ꯄꯥꯔꯇꯤ ꯃꯆꯥ ꯑꯃ ꯇꯧꯈꯤꯁꯤ, ꯎꯅꯗꯕꯁꯨ ꯀꯨꯏꯔꯦ ꯍꯥꯏꯗꯨꯅ ꯊꯥꯅꯤꯜ ꯈꯣꯏꯗ ꯄꯥꯔꯇꯤ ꯃꯆꯥ ꯑꯃ ꯇꯧꯔꯝꯃꯦ꯫ ꯑꯗꯨꯒ ꯊꯥꯅꯤꯜꯅ ꯑꯩꯕꯨ ꯅꯈꯣꯏꯒꯤ ꯊꯪꯅꯕ ꯈꯨꯜꯗ ꯂꯩꯕ ꯆꯤꯡꯌꯥꯒꯤ ꯐꯥꯝ ꯑꯗꯨꯗ ꯄꯨꯗꯨꯅ ꯂꯥꯛꯈꯤꯕꯅꯦ꯫ ꯑꯗꯨꯒ ꯊꯥꯅꯤꯜꯅ ꯂꯤꯟꯊꯣꯏꯒꯤ ꯐꯤ ꯊꯨꯡꯗ꯭ꯔꯕ ꯄꯤꯛꯆꯔꯁ ꯃꯌꯥꯝꯗꯨ ꯑꯩꯉꯣꯟꯗ ꯃꯊꯪ ꯃꯊꯪ ꯎꯍꯜꯂꯛꯈꯤ꯫ ꯑꯩꯁꯨ ꯅꯤꯁꯥꯒꯤ ꯃꯌꯥꯏꯅ ꯑꯐ ꯐꯠꯇ, ꯑꯆꯨꯝ ꯑꯔꯥꯟ ꯈꯟꯊꯕ ꯉꯝꯂꯝꯗꯦ꯫ ꯉꯥꯏꯍꯥꯛꯀꯤ ꯑꯄꯥꯝꯕꯅ ꯃꯁꯥꯅ ꯁꯨꯡꯌꯥ ꯌꯥꯗꯅ ꯂꯤꯟꯊꯣꯏꯕꯨ ꯑꯩꯅ ꯃꯤꯅꯨꯡꯁꯤ ꯂꯩꯇ ꯁꯔꯥꯛ ꯇꯝꯈꯤ꯫ ꯃꯔꯨꯞ, ꯅꯪꯅ ꯍꯥꯏꯕ ꯋꯥꯍꯩꯁꯤꯡꯗꯨ ꯂꯧꯗꯨꯅ ꯑꯩ ꯌꯨ ꯊꯛꯄ ꯇꯣꯛꯂꯝꯂꯕ ꯑꯃꯗꯤ ꯅꯨꯄꯤ ꯅꯍꯥꯁꯤꯡꯗꯒꯤ ꯈꯔ ꯂꯥꯞꯅ ꯂꯩꯔꯝꯂꯕꯗꯤ ꯃꯁꯤ ꯄꯨꯝꯕ ꯊꯣꯛꯂꯝꯂꯣꯏꯗꯕꯅꯦ꯫ ꯉꯥꯛꯄꯤꯐꯝ ꯊꯣꯛꯇ꯭ꯔꯕ ꯅꯪꯒꯤ ꯃꯇꯤꯛ ꯆꯥꯗ꯭ꯔ ꯃꯔꯨꯞꯄꯨ ꯅꯪ ꯑꯃꯨꯛꯇꯗꯤ ꯉꯥꯛꯄꯤꯌꯨꯀꯣ꯫ ꯊꯥꯅꯤꯜ ꯏꯕꯥꯅꯤ ꯌꯨ ꯉꯥꯎꯅ ꯉꯥꯎꯅ ꯋꯥꯔꯤ ꯋꯥꯇꯥꯏ ꯁꯥꯕꯗ ꯃꯍꯥꯛꯅ ꯒꯥꯔꯤ ꯑꯦꯛꯁꯤꯗꯦꯟꯠꯅ ꯂꯩꯈꯤꯗ꯭ꯔꯕ ꯂꯤꯟꯊꯣꯏꯒꯤ ꯃꯃꯥꯕꯨ ꯀꯅꯥ ꯈꯪꯍꯟꯗ ꯃꯈꯣꯏ ꯐꯥꯝꯗꯨꯒꯤ ꯈꯥ ꯊꯪꯕ ꯃꯥꯏꯀꯩꯔꯣꯝꯗ ꯀꯤꯂꯣꯃꯤꯇꯔ 1ꯃꯨꯛ ꯆꯠꯂꯒ ꯂꯩꯕ ꯎ ꯑꯃꯒꯤ ꯃꯈꯣꯡꯗ ꯐꯨꯝꯖꯤꯟꯈꯤꯕꯒꯤ ꯑꯃꯗꯤ ꯃꯔꯨꯞ ꯃꯅꯤ, ꯅꯪꯒꯤ ꯏꯃꯥꯅ ꯊꯥꯅꯤꯜꯒ ꯇꯥꯟꯅꯗꯨꯅ ꯂꯤꯟꯊꯣꯏꯕꯨ ꯅꯈꯣꯏꯒꯤ ꯈꯨꯜꯗꯨꯗꯒꯤ ꯇꯥꯟꯊꯣꯛꯈꯤꯕꯒꯤ ꯋꯥꯔꯤ ꯀꯌꯥ ꯂꯤꯔꯛꯈꯤ꯫ ꯂꯤꯟꯊꯣꯏꯒꯤ ꯃꯈꯣꯡ ꯃꯈꯨꯠ ꯐꯥꯖꯤꯟ ꯄꯨꯟꯁꯤꯟꯗꯨꯅ ꯐꯥꯝꯗꯨꯗ ꯃꯇꯝ ꯆꯨꯞꯄꯗ ꯊꯝꯈꯤ꯫ ꯂꯤꯟꯊꯣꯏꯒꯤ ꯀꯅꯥ ꯑꯃꯠꯇ ꯂꯩꯇ꯭ꯔꯦ ꯍꯥꯏꯕꯒꯤ ꯃꯇꯤꯛ ꯃꯍꯥꯛ ꯂꯤꯟꯊꯣꯏꯕꯨ ꯃꯅꯤꯡ ꯇꯝꯅ ꯑꯣꯠꯈꯤ꯫ ꯂꯤꯟꯊꯣꯏ ꯌꯥꯝꯅ ꯋꯥꯅ ꯍꯤꯡꯅ ꯍꯤꯡꯅ ꯑꯁꯤꯕ ꯑꯃꯒꯨꯝ ꯂꯦꯟꯈꯤꯕꯅꯦ꯫ ꯊꯥꯅꯤꯜ ꯅꯤꯁꯥ ꯆꯥꯁꯤꯟꯗꯨꯅ ꯂꯤꯟꯊꯣꯏꯕꯨ ꯃꯍꯥꯛꯅ ꯁꯔꯥꯛ ꯇꯝꯂꯛꯄ ꯃꯇꯝꯗ ꯁꯔꯥꯛ ꯇꯝꯗꯨꯅ ꯂꯤꯟꯊꯣꯏꯕꯨ ꯁꯥꯟꯅꯅꯤꯡꯕ ꯃꯑꯣꯡꯗ ꯁꯥꯟꯅꯈꯤ꯫ ꯑꯩ ꯊꯥꯅꯤꯜꯅ ꯇꯧꯔꯤꯕ ꯃꯑꯣꯡꯗꯨꯗ ꯌꯦꯡꯕ ꯉꯝꯂꯛꯇꯕꯗꯒꯤ ꯊꯥꯅꯤꯜꯒ ꯑꯩꯒ ꯌꯥꯝꯅ ꯀꯟꯅ ꯃꯨꯛꯅꯈꯤ, ꯈꯠꯅꯈꯤ꯫ ꯊꯥꯅꯤꯜꯅ ꯑꯩꯒ ꯂꯤꯟꯊꯣꯏꯒ ꯂꯩꯃꯤꯟꯅꯈꯤꯕꯒꯤ ꯚꯤꯗꯤꯑꯣꯗꯨ ꯄꯥꯏꯈꯤꯕꯅ ꯈꯥ ꯆꯤꯛꯇꯨꯅ ꯈꯥꯡꯈꯤꯕꯅꯦ꯫ ꯂꯤꯟꯊꯣꯏꯕꯨ ꯊꯥꯅꯤꯜꯒꯤ ꯃꯈꯨꯠꯇꯒꯤ ꯑꯃꯨꯛꯇꯪ ꯃꯅꯤꯡ ꯇꯝꯍꯟꯈꯤꯅꯕ ꯄꯥꯝꯕꯩ ꯊꯤꯔꯛꯄꯗ ꯑꯩꯒꯤ ꯃꯤꯠꯇ ꯂꯤꯟꯊꯣꯏꯕꯨ ꯍꯥꯠꯄ ꯅꯠꯇꯅ ꯑꯇꯣꯞꯄ ꯂꯝꯕꯤ ꯑꯃꯠꯇ ꯎꯔꯝꯗꯦ꯫ ꯃꯔꯝꯁꯤꯅ ꯂꯤꯟꯊꯣꯏꯕꯨ ꯑꯩꯅ ꯃꯈꯧꯔꯤ ꯃꯦꯠꯇꯨꯅ ꯍꯥꯠꯈꯤꯕꯅꯤ, ꯏꯇꯥꯎ꯫ ꯊꯥꯅꯤꯜꯅ ꯑꯩꯕꯨ ꯌꯥꯝꯅ ꯁꯥꯎꯈꯤ, ꯑꯗꯨꯕꯨ ꯑꯁꯤꯕ ꯂꯤꯟꯊꯣꯏꯒꯤ ꯍꯛꯆꯥꯡ ꯍꯤꯡꯒꯠꯍꯟꯕꯗꯤ ꯌꯥꯗꯕꯅꯤꯅ ꯊꯥꯅꯤꯜ ꯎꯄꯥꯏ ꯂꯩꯈꯤꯗꯦ꯫ ꯊꯥꯅꯤꯜꯅ ꯍꯥꯏꯕꯒꯤ ꯃꯇꯨꯡ ꯏꯟꯅ ꯃꯤꯔꯛ ꯅꯥꯔꯛ ꯌꯦꯡꯗꯨꯅ ꯂꯤꯟꯊꯣꯏꯒꯤ ꯑꯁꯤꯕ ꯍꯛꯆꯥꯡꯗꯨ ꯅꯈꯣꯏ ꯌꯨꯝꯒꯤ ꯊꯣꯡꯒꯥꯜꯗ ꯊꯧꯔꯤ ꯌꯥꯟꯗꯨꯅ ꯊꯝꯂꯝꯈꯤ꯫ ꯃꯗꯨꯒꯤ ꯇꯁꯦꯡꯕ ꯃꯔꯝꯗꯤ ꯑꯩ ꯈꯪꯗꯦ꯫ ꯃꯍꯥꯛꯅ ꯑꯁꯨꯝꯅ ꯇꯧꯕꯗ ꯃꯇꯦꯡ ꯄꯥꯡꯂꯒꯗꯤ ꯚꯤꯗꯤꯑꯣꯗꯨ ꯀꯛꯀꯅꯤ ꯍꯥꯏꯕꯗꯨꯗ ꯇꯧꯈꯤꯕꯅꯤ꯫ ꯑꯩꯅ ꯁꯨꯝ ꯈꯟꯕꯗ ꯅꯪꯅ ꯈꯪꯍꯧꯗ ꯋꯥꯈꯜ ꯆꯣꯏꯗꯨꯅ ꯑꯉꯥꯎꯕꯒꯨꯝ ꯂꯩꯈꯤꯕꯁꯦ ꯊꯥꯅꯤꯜꯒꯤ ꯈꯨꯠ ꯌꯥꯎꯔꯝꯒꯗ꯭ꯔꯥ ꯈꯜꯂꯦ꯫ ꯅꯨꯃꯤꯠꯇꯨꯗ ꯑꯥꯁꯥ, ꯊꯥꯅꯤꯜ ꯑꯃꯗꯤ ꯅꯈꯣꯏ ꯈꯨꯜꯒꯤ ꯃꯥꯏꯕ ꯕꯥꯕꯨ ꯖꯩꯒ ꯑꯃ ꯅꯈꯣꯏꯒꯤ ꯇꯨꯔꯦꯜ ꯃꯄꯥꯜꯒꯤ ꯃꯪ ꯃꯌꯥꯝ ꯂꯩꯕꯗꯨꯗ ꯇꯧꯔꯝꯃꯦ꯫ ꯊꯥꯅꯤꯜꯒ ꯑꯩꯒ ꯌꯥꯅꯈꯤꯕ ꯃꯇꯨꯡ ꯏꯟꯅ ꯑꯩꯁꯨ ꯖꯩꯒꯗꯨ ꯌꯥꯎꯔꯝꯃꯦ꯫ ꯑꯗꯨꯕꯨ ꯂꯥꯏꯕꯛ ꯊꯤꯕꯗꯤ ꯖꯩꯒꯗꯨ ꯀꯟꯅ ꯇꯧꯔꯤꯉꯩ ꯃꯅꯨꯡꯗ ꯈꯪꯍꯧꯗ ꯅꯣꯡꯂꯩ ꯅꯨꯡꯁꯤꯠ ꯑꯃ ꯀꯟꯅ ꯇꯧꯔꯛꯄꯗꯒꯤ ꯃꯄꯨꯡ ꯐꯥꯕ ꯑꯗꯨꯝ ꯉꯝꯗꯅ ꯂꯣꯏꯁꯤꯟꯈꯤ꯫ ꯊꯥꯅꯤꯜꯅ ꯍꯥꯏꯕꯗ ꯖꯩꯒꯗꯨ ꯂꯤꯟꯊꯣꯏꯒꯤ ꯊꯋꯥꯏꯅ ꯈꯨꯜꯗꯨꯗ ꯌꯦꯜꯂꯛꯇꯅꯕꯅꯤ ꯍꯥꯏ꯫ ꯎꯆꯤꯟ ꯅꯥꯆꯤꯟꯅ ꯚꯤꯗꯤꯑꯣꯗꯨꯗꯤ ꯑꯩꯒꯤ ꯏꯃꯥꯡꯗ ꯊꯥꯅꯤꯜꯅ ꯀꯛꯈ꯭ꯔꯦ꯫ ꯑꯩꯁꯨ ꯅꯨꯃꯤꯠꯇꯨꯗꯒꯤ ꯅꯈꯣꯏ ꯈꯨꯜꯗꯨꯗ ꯑꯃꯨꯛ ꯍꯟꯅ ꯂꯥꯛꯈꯤꯗ꯭ꯔꯦ꯫ ꯃꯗꯨꯒꯤ ꯃꯇꯨꯡꯗꯒꯤ ꯃꯈꯣꯏ ꯄꯨꯝꯕ ꯃꯊꯪ ꯃꯊꯪ ꯁꯤꯕ ꯍꯧꯔꯛꯈꯤ꯫ ꯑꯩ ꯃꯈꯣꯏ ꯂꯩꯀꯥꯏꯗꯒꯤ ꯄꯥꯎ ꯄꯨꯝꯕ ꯇꯥꯔꯦ꯫ ꯏꯇꯥꯎ, ꯅꯪꯅ ꯑꯩꯒꯤ ꯗꯥꯏꯔꯤ ꯊꯦꯡꯅꯗꯨꯅ ꯄꯥꯕ ꯃꯤꯀꯨꯞꯇꯗꯤ ꯇꯥꯏꯕꯪꯁꯤꯗ ꯑꯩꯗꯤ ꯂꯩꯔꯝꯂꯔꯣꯏ꯫ ꯏꯇꯥꯎ, ꯑꯩꯅ ꯁꯪꯁꯥꯔꯁꯤ ꯊꯥꯗꯣꯛꯇꯨꯅ ꯆꯠꯈ꯭ꯔꯕ ꯃꯇꯨꯡꯗ ꯕꯕꯥꯗꯤ ꯃꯊꯟꯇ ꯉꯥꯏꯍꯧꯔꯅꯤ꯫ ꯅꯪ ꯑꯩꯈꯣꯏ ꯕꯕꯥꯕꯨ ꯃꯔꯛ ꯃꯔꯛꯇ ꯆꯠꯇꯨꯅ ꯌꯦꯡꯁꯤꯟꯕꯤꯔꯛꯎꯀꯣ꯫ ꯃꯅꯤ, ꯑꯩꯕꯨ ꯉꯥꯛꯄꯤꯌꯨꯀꯣ꯫ ꯅꯤꯁꯥꯒꯤ ꯃꯌꯥꯏꯅ ꯍꯦꯟꯃꯟꯈꯤꯕꯅ ꯄꯨꯟꯁꯤꯒꯤ ꯀꯣꯛꯂꯔꯣꯏꯗꯕ ꯄꯥꯞ ꯑꯃ ꯇꯧꯈ꯭ꯔꯦ꯫ ꯄꯥꯞꯇꯣ ꯂꯣꯠꯁꯤꯟꯅꯕ ꯍꯣꯠꯅꯕꯗ ꯑꯔꯥꯟꯕ ꯀꯌꯥꯁꯨ ꯎꯅ ꯎꯅ, ꯈꯪꯅ ꯈꯪꯅ ꯅꯐꯝꯗ ꯍꯥꯏꯗꯣꯛꯄ ꯇꯝꯊꯣꯛꯄ ꯉꯝꯈꯤꯗ꯭ꯔꯦ꯫ ꯑꯩ ꯁꯣꯏꯗꯅ ꯁꯤꯔꯒꯅꯤ ꯍꯥꯏꯕ ꯏꯁꯥꯅ ꯈꯪꯉꯦ꯫ ꯏꯔꯥꯜꯒꯤ ꯗꯟꯗꯤꯅꯤ꯫ ꯑꯩ ꯃꯥꯏ ꯂꯩꯗꯨꯅ ꯆꯦꯜꯂꯣꯏ꯫ ꯑꯗꯨꯅ ꯑꯔꯣꯏꯕ ꯑꯣꯏꯅ ꯅꯐꯝꯗ ꯋꯥꯔꯤ ꯄꯨꯝꯕꯁꯦ ꯗꯥꯏꯔꯤꯁꯤꯒꯤ ꯃꯇꯦꯡꯅ ꯇꯝꯂꯝꯕꯅꯦ꯫ ꯇꯥꯏꯕꯪ ꯃꯄꯨꯅ ꯗꯥꯏꯔꯤ ꯑꯁꯦ ꯅꯪꯒꯤ ꯅꯐꯝꯗ ꯅꯣꯡꯃ ꯅꯠꯇ꯭ꯔꯒ ꯅꯣꯡꯃꯗꯤ ꯌꯧꯍꯟꯕꯤꯕ ꯑꯣꯏꯁꯅꯨ꯫ ꯅꯪꯒꯤ ꯃꯇꯝ ꯑꯃꯒꯤ ꯅꯨꯡꯁꯤꯔꯕ ꯃꯔꯨꯞ, ꯔꯇꯟ꯫ ꯃꯅꯤ, ꯔꯇꯟꯒꯤ ꯗꯥꯏꯔꯤꯗ ꯏꯔꯝꯕ ꯋꯥꯔꯤꯁꯤꯡꯗꯨ ꯅꯤꯡꯁꯤꯡꯗꯨꯅ ꯆꯤꯡꯗꯣꯜꯗꯨꯗ ꯄꯨꯔꯅꯤꯃꯥ ꯊꯥꯖꯕꯨ ꯌꯦꯡꯗꯨꯅ ꯀꯞꯂꯝꯃꯤ꯫ ꯃꯅꯤ ꯑꯀꯣꯏꯕꯗ ꯀꯣꯏꯌꯦꯡ ꯌꯦꯡꯂꯒ ꯃꯆꯤꯟꯗ ꯂꯥꯎꯔꯛꯏ, "ꯂꯤꯟꯊꯣꯏ, ꯅꯪ ꯑꯩꯒꯤ ꯏꯅꯥꯛꯇ ꯂꯩ ꯍꯥꯏꯕ ꯑꯩ ꯈꯪꯉꯦ꯫ ꯏꯃꯥꯡꯁꯤꯗ ꯑꯃꯨꯛꯇ ꯅꯪꯒꯤ ꯃꯣꯃꯣꯟ ꯅꯣꯛꯄ ꯃꯥꯏꯊꯣꯡꯗꯣ ꯂꯦꯞꯂꯔꯣ꯫" ꯃꯅꯤ ꯍꯤꯛꯅ ꯍꯤꯛꯅ ꯀꯞꯇꯨꯅ ꯃꯈꯥ ꯇꯥꯅ ꯍꯥꯏꯔꯛꯏ, "ꯃꯥꯅꯦ, ꯑꯩ ꯅꯨꯡꯁꯤꯕ ꯈꯪꯗꯕ ꯃꯤꯁꯛꯅꯦ꯫ ꯅꯪꯒꯤ ꯋꯥꯍꯩꯒꯤ ꯑꯥꯔꯊ ꯈꯪꯕ ꯉꯝꯗ꯭ꯔꯤꯕ ꯅꯪꯕꯨ ꯊꯃꯣꯏ ꯁꯦꯡꯅ ꯅꯨꯡꯁꯤꯕ ꯋꯥꯠꯄꯒꯤꯅꯦ꯫ ꯄꯤꯌꯣ ꯑꯩꯕꯨꯁꯨ ꯆꯩꯔꯥꯛ꯫ ꯃꯁꯤ ꯈꯨꯗꯤꯡꯃꯛ ꯑꯩꯅ ꯅꯪꯒꯤ ꯊꯃꯣꯏ ꯈꯪꯂꯨꯗꯕꯗꯩ ꯊꯣꯛꯄ ꯉꯥꯛꯇꯅꯦ꯫ ꯀꯅꯥꯒꯤꯁꯨ ꯃꯔꯥꯜ ꯅꯠꯇꯦ꯫ ꯅꯪꯅ ꯏꯐꯝꯗ ꯀꯌꯥꯔꯛ ꯍꯟꯅ ꯍꯥꯏꯖꯈꯤꯕ, 'ꯗꯥ ꯃꯅꯤ, ꯑꯩ ꯅꯪ ꯅꯠꯇꯕ ꯀꯅꯥ ꯑꯃꯒ ꯃꯔꯤ ꯂꯩꯅꯗꯦ꯫ ꯅꯪ ꯑꯩꯕꯨ ꯂꯥꯟꯅ ꯈꯟꯒꯅꯨ꯫ ꯑꯩꯒꯤꯗꯤ ꯅꯪꯅ ꯊꯋꯥꯏꯅꯤ, ꯍꯛꯆꯥꯡꯅꯤ, ꯄꯨꯟꯁꯤꯒꯤ ꯂꯝꯕꯤꯅꯤ꯫ ꯅꯪꯅꯁꯨ ꯑꯩꯕꯨ ꯏꯟꯊꯣꯛꯇꯨꯅ ꯆꯠꯈ꯭ꯔꯕꯗꯤ ꯑꯩꯒꯤꯅꯤ ꯍꯥꯏꯕꯗ ꯁꯪꯁꯥꯔꯁꯤꯗ ꯄꯥꯝꯕꯣꯝ ꯇꯤꯡꯕꯤꯅꯕ ꯀꯅꯥ ꯂꯩꯒꯅꯤ? ꯑꯩꯕꯨ ꯏꯟꯊꯣꯛꯄꯤꯒꯅꯨ꯫" ꯃꯅꯥꯛꯇ ꯍꯧꯔꯤꯕ ꯎꯆꯥꯟ ꯄꯥꯝꯕꯤꯗꯨꯗ ꯃꯈꯣꯡꯅ ꯃꯊꯟꯇ ꯍꯟꯖꯤꯟ ꯍꯟꯖꯤꯟ ꯀꯥꯎꯁꯤꯜꯂꯤ꯫ ꯑꯗꯨꯒ ꯃꯆꯤꯟꯗ ꯁꯣꯜꯂꯤ, "ꯑꯩꯒꯤ ꯈꯣꯡ ꯄꯥꯏꯗꯨꯅ ꯊꯃꯣꯏ ꯁꯦꯡꯅ ꯀꯞꯇꯨꯅ ꯍꯥꯏꯖꯔꯛꯂꯕ ꯐꯥꯎ ꯃꯤꯅꯨꯡꯁꯤ ꯈꯪꯗꯕ, ꯑꯆꯨꯝ ꯑꯔꯥꯟ ꯎꯕ ꯉꯝꯗꯕ ꯑꯩꯅ ꯑꯩꯒꯤ ꯈꯣꯡꯁꯤꯅ ꯃꯈꯨꯠꯇꯨ ꯀꯥꯎꯊꯣꯛꯂꯝꯗꯨꯅ ꯂꯥꯛꯈꯤꯕꯅꯤ꯫" ꯃꯅꯤ ꯈꯣꯟꯖꯦꯜ ꯀꯜꯂꯞ ꯂꯥꯎꯗꯨꯅ ꯍꯥꯏꯔꯛꯂꯝꯃꯤ, "ꯂꯤꯟꯊꯣꯏ, ꯑꯩꯕꯨ ꯍꯥꯠꯂꯣ, ꯑꯩꯕꯨꯁꯨ ꯍꯥꯠꯂꯣ꯫ ꯃꯗꯨꯗꯇ ꯑꯩꯒꯤ ꯊꯃꯣꯏꯁꯦ ꯏꯪꯂꯅꯤ꯫" ꯃꯅꯤ ꯂꯥꯎ ꯈꯣꯡꯗꯨꯅ ꯀꯞꯂꯝꯃꯤ꯫ "ꯃꯥꯅꯦ, ꯑꯩꯁꯦ ꯃꯤꯅꯨꯡꯁꯤ ꯈꯪꯗꯕ ꯃꯤꯅꯦ꯫ ꯅꯪ ꯅꯥꯔꯤ ꯈꯪꯅ ꯈꯪꯅ ꯅꯪꯕꯨ ꯁꯤꯖꯈ꯭ꯔꯣ ꯍꯥꯏꯗꯨꯅ ꯏꯟꯊꯣꯛꯈꯤꯕ ꯃꯤꯁꯛꯇꯣ ꯑꯩꯅꯦ꯫ ꯑꯩꯕꯨ ꯍꯥꯠꯂꯣ, ꯑꯩꯕꯨꯁꯨ ꯍꯥꯠꯂꯣ꯫" ꯃꯅꯤ ꯑꯁꯨꯝꯅ ꯍꯥꯏꯔꯒ ꯃꯀꯣꯛꯇꯨ ꯎꯆꯥꯟ ꯄꯥꯝꯕꯤꯗꯨꯗ ꯕꯣꯝ ꯕꯣꯝ ꯃꯊꯟꯇ ꯍꯛꯆꯤꯟꯖꯔꯝꯃꯤ꯫ ꯂꯤꯟꯊꯣꯏ ꯃꯥꯒꯤ ꯅꯨꯡꯁꯤꯕꯅ ꯑꯣꯟꯅ ꯊꯣꯏꯅ ꯀꯞꯂꯤꯕꯗꯨ ꯎꯕꯗ ꯑꯃꯗꯤ ꯃꯅꯤ ꯃꯁꯥꯅ ꯃꯁꯥꯕꯨ ꯆꯩꯔꯥꯛ ꯄꯤꯖꯕꯗꯨ ꯎꯕꯗ ꯌꯦꯡꯗꯨꯅ ꯂꯩꯕ ꯉꯝꯂꯛꯇ꯭ꯔꯗꯨꯅ ꯃꯅꯤꯒꯤ ꯃꯃꯤꯠꯇ ꯃꯍꯥꯛꯀꯤ ꯍꯤꯡꯂꯤꯉꯩꯒꯤ ꯐꯖꯔꯕ ꯁꯛꯇꯝꯗꯨ ꯎꯍꯜꯂꯤ꯫ ꯃꯇꯝ ꯀꯨꯏꯅ ꯎꯔꯨꯗ꯭ꯔꯕ ꯂꯤꯟꯊꯣꯏꯒꯤ ꯁꯛꯇꯝꯗꯨ ꯎꯕꯗ ꯃꯅꯤ ꯂꯤꯟꯊꯣꯏꯕꯨ ꯃꯃꯤꯠ ꯄꯦꯟꯅ ꯌꯦꯡꯖꯔꯒ ꯈꯣꯟꯖꯦꯜ ꯄꯤꯛꯅ ꯍꯥꯏꯔꯛꯏ, "ꯂꯤꯟꯊꯣꯏ, ꯅꯪꯅ ꯍꯥꯏꯈꯤꯕꯗꯥꯏ, ꯅꯪ ꯑꯩꯕꯨ ꯀꯩꯗꯧꯅꯨꯡꯗ ꯊꯥꯗꯣꯛꯂꯣꯏ꯫ ꯂꯥꯛꯑꯣ, ꯌꯨꯝꯗ ꯆꯠꯂꯁꯤ ꯂꯥꯛꯑꯣ꯫ ꯉꯁꯤꯗꯤ ꯅꯪ ꯌꯥꯗꯕ ꯌꯥꯔꯣꯏ꯫ ꯑꯩ ꯅꯪꯕꯨ ꯉꯁꯤꯗꯤ ꯌꯨꯝꯗ ꯄꯨꯔꯒꯗꯕꯅꯦ꯫ ꯑꯩ ꯅꯪ ꯌꯥꯎꯗ ꯃꯤꯀꯨꯞ ꯑꯃ ꯐꯥꯎ ꯍꯤꯡꯕ ꯉꯝꯂꯔꯣꯏ꯫ ꯂꯤꯟꯊꯣꯏ, ꯁꯦ ꯂꯥꯛꯑꯣ꯫ ꯍꯥꯏꯗꯨꯅ ꯃꯅꯤ ꯂꯤꯟꯊꯣꯏꯒꯤ ꯃꯈꯨꯠ ꯈꯨꯗꯥꯡꯗ ꯄꯥꯏꯒꯦ ꯇꯧꯏ꯫ ꯑꯗꯨꯕꯨ ꯂꯤꯟꯊꯣꯏꯒꯤ ꯈꯨꯗꯥꯡꯗꯨ ꯄꯥꯏꯁꯟꯕꯗꯤ ꯌꯥꯔꯝꯗ꯭ꯔꯦ꯫ ꯃꯅꯤ ꯃꯁꯥꯒꯤ ꯃꯈꯨꯠ ꯈꯨꯠꯁꯥ ꯑꯅꯤꯗꯨ ꯌꯦꯡꯖꯔꯒ ꯍꯥꯏꯔꯛꯏ, "ꯂꯤꯟꯊꯣꯏ, ꯑꯩ ꯅꯪꯕꯨ ꯑꯃꯨꯛ ꯋꯥꯍꯜꯂꯔꯣꯏ꯫ ꯅꯪ ꯅꯪꯒꯤ ꯗꯥ ꯃꯅꯤꯕꯨ ꯉꯥꯛꯄꯤꯔꯔꯣꯏꯗ꯭ꯔꯣ? ꯑꯩꯕꯨ ꯑꯃꯨꯛꯇ ꯉꯥꯛꯄꯤꯌꯣ꯫" "ꯂꯤꯟꯊꯣꯏ, ꯑꯩ ꯅꯪ ꯌꯥꯎꯗ ꯍꯤꯡꯕꯁꯦ ꯌꯥꯝ ꯋꯥꯔꯦ꯫ ꯑꯩꯒꯤ ꯑꯋꯥꯕꯁꯦ ꯑꯃꯨꯛꯇ ꯀꯣꯛꯍꯜꯂꯣꯕ꯫" ꯂꯤꯟꯊꯣꯏ, "ꯗꯥ ꯃꯅꯤ, ꯃꯄꯣꯛꯁꯤꯃꯒꯤꯗꯤ ꯅꯪ ꯑꯩ ꯊꯨꯡꯅꯧ ꯇꯝꯂꯝꯗ꯭ꯔꯦ꯫ ꯏꯈꯨꯠꯁꯤꯅ ꯍꯨꯛꯆꯅꯤꯡꯈꯤꯕꯅꯦ ꯈꯨꯟꯗꯣ ꯄꯔꯦꯡꯗꯣ꯫ ꯑꯃꯨꯕ ꯅꯪꯒꯤ ꯉꯛꯁꯝꯗ ꯀꯂꯛ ꯃꯤꯍꯧ ꯆꯥꯎꯕ ꯇꯥꯏꯕꯪ ꯑꯣꯏꯕꯅ ꯅꯨꯡꯁꯤ ꯅꯨꯡꯁꯤ, ꯄꯥꯝꯖ ꯄꯥꯝꯖ ꯅꯛꯁꯤꯟꯕꯗꯤ ꯉꯝꯗ꯭ꯔꯦ꯫" ꯃꯅꯤ, "ꯅꯠꯇꯦ, ꯅꯠꯇꯦ, ꯂꯤꯟꯊꯣꯏ꯫ ꯑꯩ ꯍꯧꯖꯤꯛꯁꯨ ꯅꯪꯒꯤꯗꯃꯛ ꯂꯦꯞꯂꯤ꯫ ꯅꯪ ꯑꯩꯉꯣꯟꯗꯒꯤ ꯂꯥꯞꯊꯣꯛꯇꯨꯅ ꯆꯠꯀꯦ ꯈꯟꯒꯅꯨ꯫" ꯂꯤꯟꯊꯣꯏ, "ꯗꯥ ꯃꯅꯤ, ꯃꯊꯪ ꯃꯄꯣꯛꯇ ꯅꯪꯕꯨ ꯈꯧꯔꯥꯡꯅ ꯉꯥꯏꯖꯔꯝꯒꯦꯀꯣ꯫" ꯃꯅꯤ, "ꯅꯠꯇꯦ ꯂꯤꯟꯊꯣꯏ, ꯅꯪ ꯑꯗꯨꯝꯅ ꯍꯥꯏꯒꯅꯨ꯫ ꯑꯩ ꯅꯪ ꯌꯥꯎꯗ ꯍꯤꯡꯕ ꯉꯝꯂꯣꯏ ꯍꯥꯏꯕ꯫" ꯅꯣꯡ ꯉꯥꯟꯐꯨ ꯉꯥꯟꯐꯨ ꯇꯧꯔꯛꯂꯦ꯫ ꯑꯃꯝꯕ ꯆꯠꯈꯤꯗꯨꯅ ꯑꯉꯥꯟꯕꯅ ꯇꯞꯅ ꯇꯞꯅ ꯃꯍꯨꯠ ꯁꯤꯜꯂꯛꯏ꯫ ꯂꯤꯟꯊꯣꯏꯒꯤ ꯊꯋꯥꯏꯗꯨ ꯀꯨꯐꯦꯠ ꯀꯥꯐꯦꯠ ꯇꯧꯔꯛꯏ꯫ ꯃꯅꯤ, "ꯅꯠꯇꯦ, ꯅꯠꯇꯦ, ꯉꯥꯏꯈꯣ ꯂꯤꯟꯊꯣꯏ꯫ ꯅꯪ ꯆꯠꯇꯕ ꯌꯥꯗꯦ ꯍꯥꯏꯔꯒꯅ ꯑꯩꯕꯨ ꯄꯨꯗꯨꯅ ꯆꯠꯂꯣ꯫ ꯅꯪ ꯑꯩꯕꯨ ꯃꯐꯝꯁꯤꯗ ꯊꯅꯝꯒꯅꯨ꯫" ꯂꯤꯟꯊꯣꯏ, "ꯗꯥ ꯃꯅꯤ, ꯃꯁꯤ ꯄꯨꯝꯕ ꯇꯥꯏꯕꯪ ꯃꯄꯨꯒꯤ ꯂꯤꯂꯥꯅꯦ꯫ ꯅꯪꯕꯨ ꯑꯩꯅ ꯊꯃꯣꯏ ꯁꯦꯡꯅ ꯅꯨꯡꯁꯤꯈꯤꯕꯃꯛꯇꯕꯨ ꯑꯣꯏꯔꯗꯤ, ꯃꯊꯪ ꯃꯄꯣꯛꯇ ꯅꯪ ꯑꯩ ꯊꯨꯡꯅꯕ ꯑꯣꯏꯁꯤꯀꯣ꯫ ꯗꯥ ꯃꯅꯤ, ꯅꯪꯒꯤ ꯃꯃꯥ ꯕꯕꯥ ꯅꯪꯕꯨ ꯉꯥꯏꯔꯝꯂꯅꯤ꯫ ꯍꯜꯂꯣꯀꯣ꯫" ꯍꯥꯏꯔꯝꯂꯒ ꯃꯩꯈꯨ ꯑꯣꯟꯗꯨꯅ ꯄꯥꯏꯈ꯭ꯔꯒ ꯂꯩꯆꯤꯜꯂꯛꯇ ꯂꯤꯟꯊꯣꯏꯒꯤ ꯊꯋꯥꯏꯗꯨ ꯇꯤꯟꯈꯤ꯫ ꯃꯅꯤ, ꯉꯥꯏꯈꯣ ꯂꯦꯟꯊꯣꯏ, ꯑꯃꯨꯛꯇ ꯍꯜꯂꯛꯈꯣ꯫ ꯂꯦꯟꯊꯣꯏ, ꯂꯦꯟꯊꯣꯏ!" ꯍꯥꯏꯅ ꯈꯣꯟꯖꯦꯜ ꯍꯧꯅ ꯂꯥꯎꯔꯛꯏ꯫ ꯆꯤꯡꯃꯥꯏꯁꯤꯡꯗ ꯈꯣꯟꯖꯦꯜꯗꯨ ꯈꯣꯟꯊꯥꯡ ꯌꯩ ꯌꯩꯗꯨꯅ ꯆꯠꯈꯤ꯫